ꯀꯣꯚꯤꯗ-19 ꯂꯥꯏꯆꯠ ꯑꯁꯤ ꯁꯦꯀꯦꯟ ꯋꯦꯕꯇꯅ ꯍꯦꯟꯅ ꯌꯥꯡꯅ ꯁꯟꯗꯣꯔꯛꯂꯤ, ꯁꯦꯟꯇꯔ꯫ ꯄꯨꯡ 24 ꯑꯁꯤꯗꯁꯨ ꯑꯅꯧꯕ ꯀꯦꯁ 96,000 ꯊꯦꯡꯅꯔꯦ꯫ ꯀꯣꯚꯤꯗ-19 ꯂꯥꯏꯆꯠ ꯑꯁꯤ ꯃꯃꯥꯡꯗ ꯊꯦꯡꯅꯈꯤꯕꯗꯒꯤ ꯍꯧꯖꯤꯛ ꯊꯦꯡꯅꯔꯤꯕ ꯁꯦꯀꯦꯟ ꯋꯦꯕ ꯑꯁꯤꯗꯅ ꯍꯦꯟꯅ ꯌꯥꯡꯅ ꯁꯟꯗꯣꯔꯛꯄꯒꯤ ꯈꯨꯗꯝ ꯐꯪꯂꯤ ꯍꯥꯏꯅ ꯌꯨꯅꯤꯌꯟ ꯍꯦꯜꯊ ꯃꯤꯅꯤꯁꯇ꯭ꯔꯤꯅ ꯉꯁꯤ ꯄꯥꯎꯃꯤꯁꯤꯡꯗ ꯐꯣꯡꯗꯣꯛꯈ꯭ꯔꯦ꯫ ꯃꯥꯁꯛ ꯎꯞꯇꯕꯁꯤꯡꯒꯤ ꯃꯊꯛꯇ ꯑꯀꯟꯕ ꯊꯕꯛ ꯂꯧꯈꯠꯅꯕ ꯈꯪꯍꯟꯈ꯭ꯔꯦ꯫ ꯃꯤꯌꯥꯝ ꯇꯤꯟꯕ ꯃꯐꯝꯁꯤꯡꯗ ꯐꯦꯁ ꯃꯥꯁꯛ ꯎꯞꯇꯕꯁꯤꯡꯒꯤ ꯃꯊꯛꯇ ꯑꯀꯟꯕ ꯊꯕꯛ ꯂꯧꯈꯠꯅꯕ ꯃꯅꯤꯄꯨꯔ ꯂꯩꯉꯥꯛꯀꯤ ꯍꯦꯜꯊ ꯗꯤꯄꯥꯔꯠꯃꯦꯟꯠꯅ ꯃꯅꯤꯄꯨꯔꯒꯤ DGPꯗ ꯑꯏꯕ ꯆꯦꯔꯣꯜ ꯊꯥꯗꯨꯅ ꯈꯪꯍꯟꯈ꯭ꯔꯦ꯫ ꯍꯦꯜꯊ ꯗꯤꯄꯥꯔꯠꯃꯦꯟꯠꯀꯤ ꯗꯤꯄꯨꯇꯤ ꯁꯦꯀ꯭ꯔꯦꯇꯔꯤ ꯁꯣꯏꯃꯤꯟꯂꯤꯌꯥꯟ ꯂꯦꯟꯖꯦꯟꯅ ꯊꯥꯈꯤꯕ ꯆꯦꯔꯣꯜ ꯑꯁꯤꯒꯤ ꯃꯇꯨꯡ ꯏꯟꯅ, ꯁ꯭ꯇꯦꯠ ꯀꯣꯚꯤꯗ ꯇꯥꯁꯛ ꯐꯣꯔꯁ ꯑꯃꯁꯨꯡ State Steering Committee for COVID-19 Vaccine Administrationꯒꯤ ꯑꯄꯨꯟꯕ ꯃꯤꯐꯝ ꯑꯃ ꯃꯅꯤꯄꯨꯔꯒꯤ ꯆꯤꯐ ꯁꯦꯀ꯭ꯔꯦꯇꯔꯤ ꯗꯣꯛꯇꯔ ꯔꯥꯖꯦꯁ ꯀꯨꯃꯥꯔꯅ ꯆꯦꯌꯔꯃꯦꯟ ꯑꯣꯏꯗꯨꯅ ꯊꯥ ꯑꯁꯤꯒꯤ ꯆꯩꯆꯠ 1ꯗ ꯄꯥꯡꯊꯣꯛꯄꯒ ꯂꯣꯏꯅꯅ ꯁ꯭ꯇꯦꯠ ꯑꯁꯤꯗ ꯀꯣꯚꯤꯗ-19ꯒꯤ ꯑꯅꯤꯁꯨꯕ ꯋꯦꯕ ꯂꯥꯛꯄꯗ ꯊꯦꯡꯅꯅꯕꯒꯤꯗꯃꯛ ꯊꯧꯔꯥꯡ ꯀꯌꯥ ꯌꯥꯠꯈꯤꯕꯒꯤ ꯃꯤꯐꯝꯗ ꯍꯥꯏꯔꯤꯕ ꯐꯦꯁ ꯃꯥꯁꯛ ꯑꯁꯤꯁꯨ ꯁꯨꯡꯁꯣꯏ ꯁꯣꯏꯗꯅ ꯎꯞꯍꯟꯅꯕ ꯋꯥꯔꯦꯞ ꯂꯧꯈꯤꯕꯅꯤ꯫ ꯃꯤꯌꯥꯝ ꯇꯤꯟꯕ ꯃꯐꯝꯁꯤꯡ, ꯀꯩꯊꯦꯜ, ꯗꯨꯀꯥꯟꯅꯆꯤꯡꯕ ꯃꯐꯝꯁꯤꯡꯗ ꯃꯥꯁꯛ ꯎꯞꯀꯗꯕꯅꯤ꯫ ꯃꯥꯁꯛ ꯎꯞꯂꯝꯗꯕꯁꯤꯡꯒꯤ ꯃꯊꯛꯇ ꯍꯣꯝ ꯗꯤꯄꯥꯔꯠꯃꯦꯟꯠꯇꯒꯤ ꯑꯣꯔꯗꯔ ꯑꯃꯒꯤ ꯃꯇꯨꯡ ꯏꯟꯅ ꯂꯨꯄꯥ 200 ꯐꯥꯏꯟ ꯑꯣꯏꯅ ꯂꯧꯒꯅꯤ꯫ ꯑꯣꯔꯗꯔ ꯑꯁꯤ ꯃꯔꯤ ꯂꯩꯅꯕ SPꯁꯤꯡꯗ ꯈꯪꯍꯟꯕꯤꯌꯨ ꯍꯥꯏꯅ ꯆꯦꯔꯣꯜ ꯑꯁꯤꯅ DGPꯗ ꯍꯥꯏꯔꯤ꯫ ꯑꯇꯣꯞꯄ ꯁ꯭ꯇꯦꯠꯁꯤꯡꯗ ꯀꯣꯚꯤꯗ ꯀꯦꯁ ꯀꯥ ꯍꯦꯟꯅ ꯍꯦꯟꯒꯠꯂꯛꯄꯅ ꯃꯇꯝ ꯈꯔꯗꯤ ꯑꯩꯈꯣꯏꯁꯨ ꯆꯦꯛꯁꯤꯟꯅ ꯂꯩꯃꯤꯟꯅꯈꯤꯁꯤ, ꯆꯤꯐ ꯃꯤꯅꯤꯁꯇꯔ꯫ BJPꯒꯤ 41ꯁꯨꯕ ꯃꯄꯣꯛ ꯀꯨꯝꯑꯣꯟ ꯊꯧꯔꯝ ꯉꯁꯤ ꯅꯤꯇꯥꯏꯄꯥꯠ ꯆꯨꯊꯦꯛꯇ ꯂꯩꯕ BJP Manipur ꯄ꯭ꯔꯗꯦꯁꯀꯤ ꯁ꯭ꯇꯦꯠ ꯄꯥꯔꯇꯤ ꯑꯣꯐꯤꯁꯇ ꯄꯥꯡꯊꯣꯛꯈ꯭ꯔꯦ꯫ ꯊꯧꯔꯝꯒꯤ ꯑꯊꯣꯏꯕ ꯃꯤꯊꯨꯡꯂꯦꯟ ꯑꯣꯏꯅ ꯁꯔꯨꯛ ꯌꯥꯔꯛꯈꯤꯕ ꯃꯅꯤꯄꯨꯔꯒꯤ ꯆꯤꯐ ꯃꯤꯅꯤꯁꯇꯔ N ꯕꯤꯔꯦꯟꯅ ꯍꯥꯏ, ꯀꯣꯔꯣꯅꯥꯒꯤ ꯑꯅꯤꯁꯨꯕ ꯋꯦꯕ ꯑꯁꯤ ꯌꯥꯝꯅ ꯁꯥꯊꯤ꯫ ꯚꯥꯔꯠꯀꯤ ꯑꯣꯏꯅ ꯅꯣꯡꯃꯗ ꯃꯤꯑꯣꯏ ꯂꯥꯈ 1 ꯍꯦꯟꯅ ꯄꯣꯖꯤꯇꯤꯚ ꯑꯣꯏꯔꯛꯈ꯭ꯔꯦ꯫ ꯁ꯭ꯇꯦꯠ ꯈꯔꯗ ꯑꯀꯤꯕ ꯐꯪꯅ ꯀꯣꯚꯤꯗ-19 ꯄꯣꯖꯤꯇꯤꯚ ꯑꯣꯏꯕꯒꯤ ꯆꯥꯡ ꯍꯦꯟꯒꯠꯂꯛꯂꯤ꯫ ꯅꯣꯡꯃꯗ ꯄꯣꯖꯤꯇꯤꯚ 500ꯒꯤ ꯆꯥꯡꯗ ꯁꯤꯔꯛꯂꯦ꯫ ꯃꯅꯤꯄꯨꯔ ꯑꯁꯤꯗꯤ ꯃꯤꯁꯤꯡ ꯌꯥꯝꯖꯗꯕ ꯑꯄꯤꯛꯄ ꯐꯨꯔꯨꯞ ꯑꯣꯏꯕꯅꯤꯅ ꯍꯦꯟꯅ ꯆꯦꯛꯁꯤꯟꯕ ꯃꯊꯧ ꯇꯥꯏ꯫ ꯑꯇꯣꯞꯄ ꯌꯥꯝꯅ ꯀꯟꯅ ꯁꯣꯛꯆꯤꯜꯂꯤꯕ ꯁ꯭ꯇꯦꯠꯁꯤꯡꯗꯒꯤ ꯐ꯭ꯂꯥꯏꯠꯇ ꯂꯥꯛꯄ ꯃꯤꯑꯣꯏꯁꯤꯡ ꯇꯦꯁ ꯇꯧꯕ ꯍꯧꯔꯦ꯫ ꯖꯤꯔꯤꯕꯥꯝ, ꯃꯥꯎꯅꯆꯤꯡꯕꯗꯁꯨ ꯇꯦꯁ ꯇꯧꯅꯕ ꯈꯪꯍꯟꯈ꯭ꯔꯦ꯫ ꯂꯥꯏꯅꯥ ꯑꯁꯤ ꯈꯔ ꯆꯦꯛꯁꯤꯟꯅ ꯍꯣꯠꯅꯕ ꯑꯃ ꯆꯪꯏ꯫ ꯀꯣꯔꯣꯅꯥꯒꯤ ꯚꯦꯛꯁꯤꯟ ꯑꯊꯨꯕꯗ ꯃꯁꯤꯡ ꯌꯥꯝꯅ ꯀꯥꯞꯄ ꯃꯊꯧ ꯇꯥꯔꯦ꯫ ꯃꯤꯌꯥꯝꯅꯁꯨ ꯌꯥꯔꯤꯕ ꯃꯈꯩ ꯚꯦꯛꯁꯤꯟ ꯀꯥꯞꯊꯣꯛꯄꯤꯌꯨ꯫ ꯂꯩꯉꯥꯛꯀꯤ ꯃꯥꯏꯀꯩꯗꯒꯤ ꯄꯥꯏꯈꯠꯄ ꯌꯥꯕꯁꯤꯡꯗꯤ ꯄꯥꯏꯈꯠꯂꯦ꯫ ꯂꯩꯉꯥꯛꯅ ꯃꯇꯝ ꯃꯇꯝꯒꯤ ꯄꯤꯔꯛꯄ ꯏꯟꯁꯇ꯭ꯔꯛꯁꯟꯁꯤꯡ ꯉꯥꯛꯅ ꯆꯠꯃꯤꯟꯅꯁꯤ꯫ ꯑꯇꯣꯞꯄ ꯁ꯭ꯇꯦꯠꯁꯤꯡꯗ ꯀꯥ ꯍꯦꯟꯅ ꯍꯦꯟꯒꯠꯂꯛꯂꯤꯕ ꯃꯔꯝꯅ ꯂꯤꯂꯥ ꯑꯃꯗꯤ ꯏꯁꯩꯅꯆꯤꯡꯕꯁꯤꯡ, ꯃꯤꯑꯣꯏ ꯑꯃꯒ ꯑꯃꯒ ꯅꯛꯁꯤꯟꯅꯕ, ꯃꯤꯌꯥꯝ ꯇꯤꯟꯕ ꯊꯕꯛꯁꯤꯡ ꯃꯇꯝ ꯈꯔꯗꯤ ꯂꯦꯞꯄꯤꯈꯣ ꯍꯥꯏꯅꯁꯨ CM N ꯕꯤꯔꯦꯟꯅ ꯑꯄꯤꯜ ꯇꯧꯈꯤ꯫ ꯆꯤꯐ ꯃꯤꯅꯤꯁꯇꯔ N ꯕꯤꯔꯦꯟꯅ ꯃꯈꯥ ꯇꯥꯅ ꯍꯥꯏ, ꯗꯤꯟ ꯗꯌꯥꯜ ꯎꯄꯥꯙ꯭ꯌꯥꯒꯤ ꯑꯃꯗꯤ ꯁ꯭ꯌꯥꯝ ꯄ꯭ꯔꯁꯥꯗ ꯃꯨꯈꯔꯖꯤ ꯑꯅꯤꯒꯤ ꯂꯩꯕꯥꯛ ꯅꯤꯡꯕꯒꯤ ꯑꯃꯗꯤ ꯃꯤꯌꯥꯝꯒꯤ ꯁꯦꯕꯥ ꯇꯧꯕꯒꯤ ꯋꯥꯈꯜꯂꯣꯟꯕꯨ ꯚꯥꯔꯠꯀꯤ PM ꯑꯣꯏꯔꯝꯕ ꯑꯇꯜ ꯕꯤꯍꯥꯔꯤ ꯕꯥꯖꯄꯥꯏꯅ ꯊꯕꯛꯇ ꯑꯣꯟꯊꯣꯛꯅꯕ ꯍꯣꯠꯅꯔꯝꯈꯤ꯫ ꯃꯗꯨꯒꯤ ꯃꯇꯨꯡꯗ PM Narendra ꯃꯣꯗꯤꯅ ꯑꯃꯨꯛ ꯍꯟꯅ ꯊꯕꯛ ꯑꯣꯏꯅ ꯄꯥꯡꯊꯣꯛꯄ ꯍꯧꯔꯛꯈꯤ꯫ ꯗꯤꯟ ꯗꯌꯥꯜ ꯎꯄꯥꯙ꯭ꯌꯥ ꯑꯃꯗꯤ ꯁ꯭ꯌꯥꯝ ꯄ꯭ꯔꯁꯥꯗ ꯃꯨꯈꯔꯖꯤ ꯑꯅꯤꯒꯤ ꯋꯥꯈꯜꯂꯣꯟꯕꯨ ꯁꯟꯗꯣꯛꯄ ꯍꯧꯔꯛꯈꯤ꯫ ꯃꯗꯨꯗꯒꯤ ꯚꯥꯔꯠꯀꯤ ꯃꯤꯌꯥꯝꯅ BJPꯕꯨ ꯄꯥꯝꯅꯕ ꯍꯧꯔꯛꯈꯤ꯫ ꯚꯥꯔꯠ ꯑꯁꯤ ꯃꯃꯥꯡꯗ ꯇꯣꯏꯂꯦꯠ ꯐꯥꯎꯕ ꯅꯤꯡꯊꯤꯅ ꯂꯩꯔꯝꯗꯦ꯫ ꯁ꯭ꯂꯝ ꯐꯤꯂꯝꯅ ꯑꯦꯋꯥꯔꯗ ꯐꯪꯂꯛꯄ ꯅꯨꯡꯉꯥꯏꯈꯤ, ꯑꯗꯨꯕꯨ ꯁ꯭ꯂꯝꯁꯤꯡ ꯚꯥꯔꯠꯇ ꯂꯩ ꯍꯥꯏꯕ ꯑꯗꯨ ꯈꯪꯕꯗ ꯏꯀꯥꯏꯕ ꯐꯥꯎꯈꯤ꯫ ꯑꯗꯨꯕꯨ ꯃꯇꯝꯗꯨꯒꯤ BJPꯒꯤ ꯁꯛꯇꯤ ꯄꯥꯏꯗ꯭ꯔꯤꯕ ꯃꯔꯝꯅ ꯀꯔꯤꯁꯨ ꯇꯧꯕ ꯉꯝꯈꯤꯗꯦ꯫ ꯍꯧꯖꯤꯛꯇꯤ ꯌꯨꯝꯊꯣꯡ ꯈꯨꯗꯤꯡ ꯑꯃꯠꯇ ꯑꯣꯏꯅ ꯆꯥꯎꯈꯠꯃꯤꯟꯅꯅꯕꯒꯤ ꯊꯕꯛ ꯊꯧꯔꯝ ꯀꯌꯥ ꯄꯥꯏꯈꯠꯂꯛꯂꯦ꯫ ꯍꯧꯖꯤꯛꯇꯤ ꯃꯅꯤꯄꯨꯔꯒꯤ ꯃꯤꯌꯥꯝ ꯄꯨꯟꯅ ꯋꯥꯈꯜ ꯇꯥꯃꯤꯟꯅꯔꯦ꯫ ꯆꯍꯤ ꯑꯃꯗ ꯑꯃꯨꯛꯇꯪ ꯂꯥꯛꯄ ꯌꯥꯎꯁꯪꯗ ꯀꯣꯔꯣꯅꯥꯒꯤ ꯁꯦꯀꯦꯟ ꯋꯦꯕꯀꯤ ꯌꯦꯡꯂꯒ ꯂꯥꯏ ꯍꯔꯥꯎꯕ ꯑꯃꯗꯤ ꯊꯥꯕꯜ ꯆꯣꯡꯕ ꯇꯣꯛꯄꯤꯅꯕ ꯃꯤꯌꯥꯝꯗ ꯑꯄꯤꯜ ꯇꯧꯈꯤ꯫ ꯃꯁꯤꯗ ꯃꯤꯌꯥꯝꯅ ꯃꯄꯨꯡ ꯐꯥꯅ ꯃꯇꯦꯡ ꯄꯥꯡꯂꯛꯈꯤ, ꯂꯩꯉꯥꯛꯅ ꯍꯥꯏꯕ ꯇꯥꯕꯤꯈꯤ꯫ ꯃꯁꯤꯃꯛ BJPꯒꯤ ꯁꯥꯁꯟ ꯑꯁꯤ ꯃꯤꯌꯥꯝꯅ ꯃꯄꯨꯡ ꯐꯥꯅ ꯁꯧꯒꯠꯂꯤ ꯇꯥꯛꯄꯅꯤ꯫ ꯗꯤꯟ ꯗꯌꯥꯜ ꯎꯄꯥꯙ꯭ꯌꯥ ꯑꯃꯗꯤ ꯁ꯭ꯌꯥꯝ ꯄ꯭ꯔꯁꯥꯗ ꯃꯨꯈꯔꯖꯤ ꯑꯅꯤꯒꯤ ꯂꯩꯕꯥꯛ ꯅꯤꯡꯕꯒꯤ ꯑꯃꯗꯤ ꯃꯤꯑꯣꯏꯕꯒꯤ ꯁꯦꯕꯥ ꯇꯧꯕꯒꯤ ꯋꯥꯈꯜꯂꯣꯟ ꯑꯅꯤ ꯑꯁꯤꯗ BJPꯒꯤ ꯐꯥꯎꯟꯗꯦꯁꯟ ꯑꯣꯏꯕꯅꯤ꯫ ꯃꯤꯌꯥꯝꯒꯤ ꯁꯦꯕꯥ ꯇꯧꯕ, ꯃꯤꯌꯥꯝꯒ ꯂꯣꯏꯅꯅ ꯆꯠꯃꯤꯟꯅꯕ ꯍꯥꯏꯕ ꯋꯥꯈꯜꯂꯣꯟ ꯑꯁꯤꯃꯛ ꯚꯥꯔꯠꯀꯤ PM Narendra ꯃꯣꯗꯤꯒꯤ ꯋꯥꯈꯜꯂꯣꯟꯅꯤ꯫ ꯃꯅꯤꯄꯨꯔꯗꯁꯨ ꯋꯥꯈꯜꯂꯣꯟꯁꯤꯡ ꯑꯁꯤꯒꯤ ꯃꯈꯥꯗ ꯊꯕꯛ ꯇꯧꯔꯤ꯫ ꯑꯩꯈꯣꯏ ꯑꯃꯠꯇ ꯑꯣꯏꯅ ꯃꯟꯗꯜ ꯃꯟꯗꯜ, ꯗꯤꯁꯇ꯭ꯔꯤꯛ ꯗꯤꯁꯇ꯭ꯔꯤꯛꯀꯤ ꯂꯩꯔꯤꯕ ꯄꯨꯟꯅ ꯈꯟꯅ ꯅꯩꯅꯕ ꯑꯃꯗꯤ ꯃꯤꯌꯥꯝꯒꯤ ꯑꯄꯥꯝꯕ ꯀꯔꯤꯅꯣ ꯍꯥꯏꯕꯗꯨ ꯇꯥꯟꯅꯃꯤꯟꯅꯕꯒꯤ ꯊꯕꯛ ꯍꯧꯔꯦ꯫ ꯃꯈꯥ ꯇꯥꯕ ꯃꯅꯤꯄꯨꯔꯒꯤ ꯆꯥꯎꯈꯠ ꯈꯣꯡꯊꯥꯡꯒꯤ ꯃꯅꯨꯡ ꯆꯟꯅ INAꯒꯤ ꯑꯀꯣꯏꯕꯒꯤ ꯂꯝ ꯂꯩꯉꯥꯛꯅ ꯂꯧꯁꯤꯜꯂꯦ꯫ INAꯕꯨ ꯍꯦꯟꯅ ꯆꯥꯎꯈꯠꯍꯟꯅꯕꯁꯨ ꯍꯣꯠꯅꯔꯤ ꯍꯥꯏꯅꯁꯨ ꯃꯍꯥꯛꯅ ꯐꯣꯡꯗꯣꯛꯈꯤ꯫ ꯗ꯭ꯔꯒꯀ ꯃꯔꯤ ꯂꯩꯅꯕ ꯀꯦꯁ ꯈꯨꯗꯤꯡꯃꯛ CBI ꯅꯠꯇ꯭ꯔꯒ NIAꯗ ꯁꯤꯟꯅꯒꯗꯕꯅꯤ, ꯀꯣꯡꯒ꯭ꯔꯦꯁ꯫ ꯗ꯭ꯔꯒ ꯀꯦꯁꯇ ꯆꯦꯟꯅꯔꯤꯕ ꯃꯤꯅꯤꯁꯇꯔ, MLA, police ꯑꯣꯐꯤꯁꯥꯔꯁꯤꯡ ꯍꯧꯖꯤꯛ ꯄꯥꯜꯂꯤꯕ BJP ꯂꯩꯉꯥꯛ ꯑꯁꯤꯅ ꯃꯤꯌꯥꯝꯗ ꯈꯪꯍꯟꯒꯗꯕꯅꯤ꯫ ꯍꯥꯏ ꯄ꯭ꯔꯣꯐꯣꯂꯤꯑꯣꯒꯤ ꯗ꯭ꯔꯒ ꯀꯦꯁ ꯌꯥꯎꯅ ꯗ꯭ꯔꯒꯀ ꯃꯔꯤ ꯂꯩꯅꯕ ꯀꯦꯁ ꯈꯨꯗꯤꯡꯃꯛ CBIꯗ ꯅꯠꯇ꯭ꯔꯒ NIAꯗ ꯁꯤꯟꯅꯒꯗꯕꯅꯤ ꯍꯥꯏꯅ ꯀꯣꯡꯒ꯭ꯔꯦꯁ ꯄꯥꯔꯇꯤꯒꯤ ꯃꯥꯏꯀꯩꯗꯒꯤ ꯐꯣꯡꯗꯣꯔꯛꯂꯤ꯫ ꯉꯁꯤ ꯀꯣꯡꯒ꯭ꯔꯦꯁ ꯚꯕꯟꯒꯤ ꯔꯤꯁꯥꯡ ꯀꯩꯁꯤꯡ ꯃꯤꯗꯤꯌꯥ ꯁꯦꯟꯇꯔꯗ ꯄꯥꯡꯊꯣꯛꯈꯤꯕ ꯄꯥꯎꯃꯤꯁꯤꯡꯒ ꯎꯅꯕꯒꯤ ꯊꯧꯔꯝꯗ MPCCꯒꯤ ꯁ꯭ꯄꯣꯛꯁꯄꯥꯔꯁꯟ N Bhupendra ꯃꯩꯇꯩꯅ ꯍꯥꯏ, ꯃꯅꯤꯄꯨꯔ ꯁ꯭ꯇꯦꯠ ꯄ꯭ꯂꯥꯅꯤꯡ ꯕꯣꯔꯗꯀꯤ ꯗꯤꯄꯨꯇꯤ ꯆꯤꯌꯔꯃꯦꯟꯁꯨ ꯑꯣꯏꯔꯤꯕ ꯀꯩꯔꯥꯎ ꯀꯦꯟꯗ꯭ꯔꯒꯤ BJP MLA ꯔꯥꯃꯦꯁꯣꯔꯅ ꯃꯅꯤꯄꯨꯔꯗ MLA, minister ꯑꯃꯗꯤ ꯄꯨꯂꯤꯁ ꯑꯣꯐꯤꯁꯥꯔꯁꯤꯡꯅ ꯊꯃꯣꯏ ꯁꯦꯡꯅ ꯊꯕꯛ ꯇꯧꯔꯕ ꯃꯇꯝꯗ ꯗ꯭ꯔꯒ ꯃꯨꯊꯠꯄ ꯉꯝꯒꯅꯤ ꯍꯥꯏꯅ ꯐꯣꯡꯗꯣꯛꯈꯤ꯫ ꯃꯔꯝ ꯑꯗꯨꯅ ꯃꯟꯇ꯭ꯔꯤ ꯈꯔ, MLA ꯈꯔ, ꯄꯨꯂꯤꯁ ꯑꯣꯐꯤꯁꯥꯔ ꯈꯔ ꯗ꯭ꯔꯒꯀꯤ ꯃꯇꯥꯡꯗ ꯆꯦꯟꯅꯔꯕ꯭ꯔꯥ ꯍꯥꯏꯕꯁꯤ ꯃꯍꯥꯛꯀꯤ ꯋꯥꯍꯩ ꯑꯁꯤꯅ ꯆꯤꯡꯅꯕ ꯄꯣꯛꯍꯜꯂꯦ꯫ ꯁꯂꯥꯏꯒꯤ ꯏꯟꯚꯦꯁꯇꯔꯁꯤꯡꯅ ꯋꯥꯀꯠ ꯃꯤꯐꯝ ꯐꯝꯈ꯭ꯔꯦ꯫ ꯅꯩꯅꯁꯪ ꯀ꯭ꯂꯕ ꯁꯒꯣꯜꯕꯟ ꯇꯦꯔꯥ ꯂꯧꯀ꯭ꯔꯥꯛꯄꯝ ꯂꯩꯀꯥꯏꯗ ꯁꯂꯥꯏꯒꯤ ꯑꯄꯨꯟꯕ ꯏꯟꯚꯦꯁꯇꯔꯁꯤꯡꯒꯤ ꯁꯦꯟꯐꯝꯁꯤꯡ ꯄꯤꯊꯣꯛꯎ ꯍꯥꯏꯅ ꯉꯁꯤ ꯏꯟꯚꯦꯁꯇꯔꯁꯤꯡꯅ ꯋꯥꯀꯠ ꯃꯤꯐꯝ ꯐꯝꯗꯨꯅ ꯈꯣꯡꯖꯪ ꯆꯪꯁꯤꯟꯈ꯭ꯔꯦ ꯍꯥꯏꯔꯦ꯫ ꯋꯥꯀꯠ ꯃꯤꯐꯝ ꯑꯗꯨꯗ ꯁꯔꯨꯛ ꯌꯥꯈꯤꯕ ꯃꯤꯑꯣꯏ ꯑꯃꯅ ꯐꯣꯡꯗꯣꯔꯛꯄꯗ, ꯁꯂꯥꯏꯗ ꯊꯝꯈꯤꯕ ꯁꯦꯟꯐꯝꯁꯤꯡ ꯑꯗꯨ ꯁꯦꯟꯐꯝ ꯌꯥꯝꯅ ꯂꯩꯔꯦ ꯍꯥꯏꯗꯨꯅ ꯊꯝꯈꯤꯕ ꯅꯠꯇꯦ, ꯏꯁꯥꯅ ꯁꯨꯖꯕ ꯁꯦꯟꯐꯝꯁꯤꯡ ꯈꯔꯗ ꯑꯣꯏꯔꯕꯁꯨ ꯀꯥꯟꯅꯒꯗ꯭ꯔꯥ ꯍꯥꯏꯗꯨꯅ ꯊꯝꯈꯤꯕꯅꯤ꯫ ꯁꯦꯟꯐꯝꯁꯤꯡ ꯄꯤꯊꯣꯛꯇꯕꯗꯒꯤ ꯑꯋꯥꯕ ꯀꯌꯥ ꯃꯥꯌꯣꯛꯅꯔꯦ꯫ ꯃꯤꯈꯜ ꯃꯃꯥꯡꯗ ꯑꯋꯥꯕ ꯇꯥꯔꯕ ꯏꯟꯚꯦꯁꯇꯔꯁꯤꯡꯗ ꯄꯤꯊꯣꯛꯄꯤꯒꯗꯕꯅꯤ꯫ ꯁꯂꯥꯏ ꯍꯣꯜꯗꯤꯡ ꯂꯤꯃꯤꯇꯦꯗꯀꯤ ꯂꯟ-ꯊꯨꯝ ꯂꯩꯀꯥꯏ ꯃꯤꯌꯥꯝꯅ ꯉꯥꯛꯂꯝꯕꯅꯤ꯫ ꯍꯧꯖꯤꯛꯇꯤ ꯃꯈꯥ ꯇꯥꯅ ꯉꯥꯛꯂꯔꯣꯏ꯫ ꯁꯦꯟꯐꯝꯁꯤꯡ ꯑꯁꯤ ꯄꯤꯊꯣꯛꯇ꯭ꯔꯕꯗꯤ ꯁꯃꯔꯖꯤꯠ ꯑꯃꯗꯤ ꯃꯍꯥꯛꯀꯤ ꯃꯌꯥꯝꯕ ꯕꯤꯁ꯭ꯋꯖꯤꯠ ꯂꯩꯀꯥꯏꯗ ꯆꯪꯕꯗ ꯑꯊꯤꯡꯕ ꯊꯝꯂꯒꯅꯤ꯫ ꯁꯃꯔꯖꯤꯠꯀꯤ ꯑꯄꯣꯛꯄꯤ ꯑꯃꯗꯤ ꯄꯤꯛꯂꯤꯕ ꯑꯉꯥꯡꯁꯤꯡꯗꯤ ꯂꯩꯕ ꯌꯥꯒꯅꯤ ꯍꯥꯏꯅꯁꯨ ꯃꯈꯥ ꯇꯥꯈꯤ꯫ ꯑꯁꯨꯝꯅ ꯉꯁꯤ ꯆꯤꯡꯒꯤ ꯗꯤꯁꯇ꯭ꯔꯤꯛꯁꯤꯡꯗ ꯕꯟ ꯂꯥꯎꯊꯣꯛꯈ꯭ꯔꯕꯁꯨ ꯃꯤꯌꯥꯝꯅ ꯁꯄꯣꯔꯠ ꯇꯧꯈꯤꯗ꯭ꯔꯦ꯫ ꯄꯥꯛ ꯁꯟꯅ ꯀꯩꯊꯦꯜ ꯀꯥꯅꯈ꯭ꯔꯦ, ꯆꯤꯐ ꯃꯤꯅꯤꯁꯇꯔ꯫ ꯃꯅꯤꯄꯨꯔ ꯁꯔꯀꯥꯔꯅ All Tribal Student Union Manipur, ꯑꯥꯁꯨꯝꯒꯤ ꯂꯨꯆꯤꯡꯕ ꯑꯍꯨꯝ ꯉꯔꯥꯡ ꯅꯨꯃꯤꯗꯥꯡ ꯄꯨꯂꯤꯁꯅ ꯐꯥꯖꯤꯟꯈꯤꯕꯕꯨ ꯌꯥꯝꯅ ꯀꯟꯅ ꯌꯥꯅꯤꯡꯗꯕ ꯐꯣꯡꯗꯣꯛꯇꯨꯅ ꯉꯁꯤ ꯑꯌꯨꯛꯇꯒꯤ ꯍꯧꯅ ꯃꯅꯤꯄꯨꯔꯒꯤ ꯆꯤꯡꯒꯤ ꯗꯤꯁꯇ꯭ꯔꯤꯛꯁꯤꯡꯗ ꯕꯟꯒꯤ ꯈꯣꯡꯖꯪ ꯆꯪꯁꯤꯟꯕ ꯍꯧꯈ꯭ꯔꯦ꯫ ꯑꯗꯨꯕꯨ ꯑꯥꯁꯨꯝꯅ ꯆꯪꯁꯤꯟꯈꯤꯕ ꯕꯟ ꯑꯁꯤ ꯆꯤꯡꯒꯤ ꯗꯤꯁꯇ꯭ꯔꯤꯛꯁꯤꯡꯗ ꯂꯩꯔꯤꯕ ꯃꯤꯌꯥꯝꯅ ꯁꯧꯒꯠꯈꯤꯗ꯭ꯔꯦ꯫ ꯆꯤꯡꯒꯤ ꯗꯤꯁꯇ꯭ꯔꯤꯛ ꯍꯦꯗꯀ꯭ꯋꯥꯔꯇꯔꯁꯤꯡꯗ ꯃꯍꯧꯁꯥꯒꯨꯝ ꯀꯩꯊꯦꯜ ꯀꯥꯅꯈꯤ, ꯗꯨꯀꯥꯟ ꯊꯣꯡ ꯍꯥꯡꯅ, ꯂꯝꯕꯤꯗ ꯃꯍꯧꯁꯥꯒꯨꯝ ꯒꯥꯔꯤ ꯆꯠꯊꯣꯛ ꯆꯠꯁꯤꯟ ꯇꯧꯅꯈꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯉꯁꯤ ꯑꯥꯁꯨꯝꯅ ꯀꯧꯔꯤꯕ ꯆꯤꯡꯒꯤ ꯗꯤꯁꯇ꯭ꯔꯤꯛꯁꯤꯡꯗ ꯀꯧꯔꯤꯕ ꯕꯟ ꯑꯁꯤꯒꯤ ꯃꯇꯥꯡꯗ ꯆꯤꯐ ꯃꯤꯅꯤꯁꯇꯔ ꯑꯦꯟ ꯕꯤꯔꯦꯟꯒ ꯄꯥꯎꯆꯦ ꯑꯁꯤꯒ ꯋꯥꯔꯤ ꯁꯥꯟꯅꯕꯗ ꯐꯣꯡꯗꯣꯔꯛꯈꯤꯕꯗꯤ, ꯑꯥꯁꯨꯝꯅ ꯀꯧꯔꯤꯕ ꯕꯟ ꯑꯁꯤ ꯃꯔꯝ ꯌꯥꯝꯅ ꯆꯥꯗꯦ꯫ ꯑꯦꯗꯤꯁꯤ ꯃꯤꯈꯜ ꯄꯥꯡꯊꯣꯛꯇꯕꯒꯤ ꯀꯧꯔꯤꯕ ꯕꯟꯅꯤ ꯍꯥꯏꯔꯕꯁꯨ, ꯁꯔꯀꯥꯔꯅ ꯂꯥꯛꯂꯤꯕ ꯖꯨꯟ 25 ꯐꯥꯎꯕꯒꯤ ꯃꯅꯨꯡꯗ ꯑꯦꯗꯤꯁꯤꯒꯤ ꯃꯤꯈꯜ ꯄꯥꯡꯊꯣꯛꯅꯕ ꯃꯇꯝ ꯂꯦꯞꯅꯕ ꯌꯥꯝꯅ ꯀꯟꯅ ꯍꯣꯠꯅꯔꯤ ꯍꯥꯏꯅ ꯂꯥꯎꯊꯣꯛꯈ꯭ꯔꯦ꯫ ꯃꯁꯤꯒꯤ ꯃꯊꯛꯇ ꯑꯅꯧꯕ ꯗꯤꯁꯇ꯭ꯔꯤꯛ ꯃꯔꯤ ꯑꯃꯁꯨ ꯍꯥꯞꯆꯤꯟꯗꯨꯅ ꯑꯦꯗꯤꯁꯤꯒꯤ ꯃꯤꯈꯜ ꯄꯥꯡꯊꯣꯛꯀꯗꯕ ꯂꯩꯕꯅ ꯃꯔꯤ ꯂꯩꯅꯕ ꯑꯥꯏꯟꯒꯤ ꯑꯣꯏꯕ ꯊꯕꯛ ꯀꯌꯥ ꯄꯥꯏꯈꯠꯀꯗꯕ ꯂꯩꯔꯦ꯫ ꯁꯔꯀꯥꯔꯅ ꯑꯁꯨꯛ ꯀꯟꯅ ꯑꯦꯗꯤꯁꯤꯒꯤ ꯃꯤꯈꯜ ꯄꯥꯡꯊꯣꯛꯅꯅꯕ ꯍꯣꯠꯅꯔꯤꯉꯩ ꯑꯥꯁꯨꯝꯅ ꯌꯥꯝꯅ ꯈꯟꯊꯗꯕꯒꯤ ꯃꯑꯣꯡꯗ ꯂꯩꯕꯥꯛ ꯃꯤꯌꯥꯝ ꯋꯥꯍꯟꯅꯕ ꯆꯤꯡꯒꯤ ꯗꯤꯁꯇ꯭ꯔꯤꯛꯁꯤꯡꯗ ꯈꯪꯍꯧꯗꯅ ꯕꯟ ꯂꯥꯎꯊꯣꯛꯄ ꯑꯁꯤ ꯆꯨꯝꯗꯦ꯫ ꯃꯤꯌꯥꯝꯅ ꯃꯔꯝ ꯆꯥꯗꯕ ꯕꯟ ꯑꯁꯤ ꯁꯧꯒꯠꯇꯦ ꯍꯥꯏꯕꯁꯨ ꯃꯌꯦꯛ ꯁꯦꯡꯅ ꯇꯥꯛꯂꯦ ꯍꯥꯏꯈꯤ꯫ ꯗꯦꯜꯂꯤ ꯁꯔꯀꯥꯔꯅ ꯑꯦꯄ꯭ꯔꯤꯜ 30 ꯐꯥꯎꯕ ꯅꯥꯏꯠ ꯀꯥꯔꯐ꯭ꯌꯨ ꯊꯝꯈ꯭ꯔꯦ꯫ ꯗꯦꯜꯂꯤꯗ ꯀꯣꯚꯤꯗ-19 ꯀꯦꯁ ꯍꯦꯟꯒꯠꯂꯛꯂꯤꯕ ꯑꯁꯤꯒ ꯃꯔꯤ ꯂꯩꯅꯅ ꯌꯨꯅꯤꯌꯟ ꯇꯦꯔꯤꯇꯣꯔꯤ ꯑꯁꯤꯒꯤ ꯁꯔꯀꯥꯔꯅ ꯅꯨꯃꯤꯗꯥꯡ ꯄꯨꯡ 10ꯗꯒꯤ ꯅꯣꯡꯉꯥꯜꯂꯛꯄꯒꯤ ꯑꯌꯨꯛ ꯄꯨꯡ 5 ꯐꯥꯎꯕ ꯅꯥꯏꯠ ꯀꯥꯔꯐ꯭ꯌꯨ ꯊꯝꯈ꯭ꯔꯦ꯫ ꯀꯥꯔꯐ꯭ꯌꯨ ꯑꯁꯤ ꯊꯥ ꯑꯁꯤꯒꯤ 30 ꯐꯥꯎꯕ ꯆꯠꯅꯒꯅꯤ꯫ ꯀꯥꯔꯐ꯭ꯌꯨ ꯃꯅꯨꯡꯗ ꯏꯟꯇꯔꯁ꯭ꯇꯦꯠ ꯕꯁ ꯁꯥꯔꯚꯤꯁꯀꯨꯝꯕꯗ ꯑꯊꯤꯡꯕ ꯂꯩꯔꯣꯏ ꯍꯥꯏꯅ ꯑꯦꯖꯦꯟꯁꯤꯒꯤ ꯄꯥꯎꯅ ꯍꯥꯏꯔꯤ꯫ ꯚꯦꯛꯁꯤꯟꯒꯤ ꯃꯍꯨꯠꯇ ꯁꯦꯜ ꯄꯤꯌꯨ꯫ ꯄꯥꯀꯤꯁꯇꯥꯟꯒꯤ ꯈꯥ ꯊꯪꯕ ꯄ꯭ꯔꯣꯚꯤꯟꯁꯁꯤꯡꯗ ꯐꯤꯕꯝ ꯆꯥꯗꯅ ꯂꯩꯔꯤꯕ ꯑꯐꯒꯥꯟ ꯃꯤꯆꯦꯜꯁꯤꯡꯅ ꯂꯩꯕꯥꯛ ꯑꯗꯨꯒꯤ ꯒꯚꯔꯟꯃꯦꯟꯠꯇ ꯃꯈꯣꯏꯗ ꯁꯦꯜ ꯄꯤꯌꯨ, ꯀꯣꯚꯤꯗ-19ꯒꯤ ꯚꯦꯛꯁꯤꯟ ꯄꯤꯕꯤꯒꯅꯨ ꯍꯥꯏꯅ ꯗꯤꯃꯥꯟ ꯇꯧꯈ꯭ꯔꯦ꯫ ꯃꯤꯆꯦꯜꯁꯤꯡ ꯑꯗꯨꯒꯤ ꯀꯦꯝꯞꯁꯤꯡꯗꯤ ꯚꯥꯏꯔꯁꯅ ꯆꯪꯁꯤꯜꯂꯛꯈꯤꯗꯕ ꯃꯔꯝꯅ ꯃꯈꯣꯏꯅ ꯇꯉꯥꯏ ꯐꯗ꯭ꯔꯤꯕꯁꯤ ꯁꯦꯜꯅꯤ꯫ ꯑꯐꯒꯥꯟ ꯔꯤꯐ꯭ꯌꯨꯖꯤꯁꯤꯡꯒꯤ ꯃꯤꯍꯨꯠꯁꯤꯡꯅ ꯐꯣꯡꯗꯣꯛꯈꯤꯕꯗ, ꯃꯈꯣꯏꯅ ꯏꯝꯃ꯭ꯌꯨꯅꯥꯏꯖꯦꯁꯟ ꯄ꯭ꯔꯣꯒ꯭ꯔꯥꯝꯒ ꯃꯔꯤ ꯂꯩꯅꯕ ꯋꯥꯐꯝ ꯑꯃꯠꯇ ꯈꯪꯗ꯭ꯔꯦ꯫ ꯃꯈꯣꯏ ꯈꯔꯅ ꯀ꯭ꯂꯦꯝ ꯇꯧꯈꯤꯕꯗ, ꯂꯥꯏꯆꯠ ꯑꯗꯨꯅ ꯃꯈꯣꯏꯒꯤ ꯀꯦꯝꯞꯁꯤꯡꯗ ꯃꯤꯑꯣꯏ ꯑꯃꯠꯇ ꯁꯤꯈꯤꯕ ꯂꯩꯇꯦ ꯄꯟꯈꯤ꯫ ꯑꯗꯨꯃꯛꯄꯨ ꯃꯤꯁꯦꯜꯁꯤꯡ ꯑꯗꯨꯗ ꯚꯥꯏꯔꯁꯀꯤ ꯑꯦꯋꯦꯔꯅꯦꯁ ꯋꯥꯠꯄꯒꯤ ꯃꯤꯄꯥꯏꯕꯗꯤ ꯄꯣꯛꯅꯔꯤ꯫ ꯑꯔꯣꯟꯕ ꯔꯦꯁꯇꯨꯔꯦꯟꯠꯁꯤꯡꯗ ꯆꯪꯂꯝꯕꯒꯤ ꯃꯔꯥꯜ ꯁꯤꯈ꯭ꯔꯦ꯫ ꯄꯦꯟꯗꯦꯃꯤꯛꯀꯤ ꯑꯊꯤꯡꯕꯁꯤꯡ ꯊꯨꯒꯥꯏꯗꯨꯅ ꯒꯚꯔꯟꯃꯦꯟꯠꯀꯤ ꯃꯤꯅꯤꯁꯇꯔꯁꯤꯡ ꯑꯃꯗꯤ ꯑꯇꯩꯅ ꯑꯔꯣꯟꯕ ꯔꯦꯁꯇꯨꯔꯦꯟꯠꯁꯤꯡꯗ ꯆꯪꯗꯨꯅ ꯆꯥꯔꯝ ꯊꯛꯂꯝꯕꯒꯤꯗꯃꯛ ꯁꯤꯔꯛꯄ ꯃꯔꯥꯜꯁꯤꯡ ꯐ꯭ꯔꯦꯟꯆ ꯑꯣꯊꯣꯔꯤꯇꯤꯁꯤꯡꯅ ꯊꯤꯖꯤꯜꯂꯤ꯫ ꯄꯦꯔꯤꯁꯀꯤ ꯄ꯭ꯔꯣꯁꯤꯀ꯭ꯌꯨꯇꯔꯁ ꯑꯣꯐꯤꯁꯅ ꯐꯣꯡꯗꯣꯛꯈꯤꯕꯗ, ꯊꯤꯖꯤꯟ ꯍꯨꯝꯖꯤꯟꯕꯒꯤ ꯊꯕꯛ ꯉꯔꯥꯡꯗꯒꯤ ꯍꯧꯗꯨꯅ ꯁꯤꯔꯛꯂꯤꯕ ꯃꯔꯥꯜꯁꯤꯡ ꯑꯗꯨꯒꯤ ꯃꯇꯥꯡꯗ ꯑꯁꯦꯡꯕ ꯈꯪꯅꯅꯕ ꯑꯣꯔꯒꯅꯥꯏꯖꯔꯁꯤꯡꯒꯤ ꯃꯁꯛ ꯑꯃꯁꯨꯡ ꯁꯔꯨꯛ ꯌꯥꯈꯤꯕꯁꯤꯡꯒꯤ ꯃꯑꯣꯡ ꯈꯪꯗꯣꯛꯅꯕ ꯍꯣꯠꯅꯔꯤ ꯍꯥꯏꯔꯤ꯫ ꯐ꯭ꯔꯦꯟꯆ ꯅꯦꯠꯋꯥꯔꯛ M6ꯇ ꯁꯟꯗꯣꯔꯛꯄ ꯗꯣꯀꯨꯃꯦꯟꯇꯔꯤ ꯑꯃꯗꯤ ꯃꯁꯛ ꯃꯃꯤꯡ ꯈꯪꯗꯕ ꯃꯤꯑꯣꯏ ꯑꯃꯅ ꯍꯥꯏꯈꯤꯕꯗ, ꯃꯍꯥꯛꯅ ꯃꯤꯅꯤꯁꯇꯔ ꯀꯌꯥ ꯂꯣꯏꯅꯅ ꯔꯦꯁꯇꯨꯔꯦꯟꯠ ꯑꯅꯤ ꯑꯍꯨꯝꯗ ꯑꯆꯥ ꯑꯊꯛ ꯆꯥꯈꯤ ꯍꯥꯏꯅ ꯐꯣꯡꯗꯣꯔꯛꯈꯤ꯫ ꯒꯚꯔꯟꯃꯦꯟꯠ ꯃꯦꯝꯕꯔꯁꯤꯡꯅ ꯑꯗꯨꯒꯨꯝꯕ ꯑꯔꯥꯟꯕ ꯊꯕꯛ ꯑꯃꯠꯇ ꯇꯧꯈꯤꯕ ꯂꯩꯇꯦ ꯍꯥꯏꯅ ꯌꯥꯅꯤꯡꯗꯕ ꯐꯣꯡꯗꯣꯔꯛꯈꯤ꯫ ꯏꯟꯇꯔꯤꯌꯔ ꯃꯤꯅꯤꯁꯇꯔ ꯖꯦꯔꯥꯜ ꯗꯥꯔꯃꯦꯅꯤꯟꯅ ꯄꯨꯂꯤꯁꯇ ꯊꯥꯒꯠꯂꯛꯈꯤꯕ ꯀ꯭ꯂꯦꯝ ꯑꯗꯨꯒꯤ ꯃꯇꯥꯡꯗ ꯃꯨꯟꯅ ꯊꯤꯖꯤꯟꯅꯕ ꯋꯥꯐꯝ ꯊꯝꯈꯤ꯫ ꯀꯣꯚꯤꯗ-19 ꯃꯔꯛꯇ ꯂꯣꯟꯅ ꯔꯦꯁꯇꯨꯔꯦꯟꯠ ꯍꯥꯡꯕꯁꯤꯡꯗꯁꯨ ꯆꯩꯔꯥꯛ ꯄꯤꯒꯅꯤ ꯍꯥꯏꯔꯤ꯫